ꯍꯨꯔꯥꯟꯕ ꯍꯥꯏꯕ ꯑꯁꯤ ꯀꯌꯥꯗ ꯆꯣꯞꯈ꯭ꯔꯕ ꯑꯃꯁꯨꯡ ꯍꯨꯔꯥꯟꯕ ꯑꯗꯨꯕꯨ ꯀꯌꯥꯗ ꯍꯟꯊꯅ ꯈꯟꯅꯔꯤꯕ ꯑꯗꯨꯒꯤꯁꯨ ꯃꯊꯛꯇ, ꯍꯨꯔꯥꯟꯕ ꯈꯨꯗꯤꯡꯃꯛꯇꯒꯤ ꯍꯦꯟꯅ ꯐꯠꯇꯕ ꯍꯨꯔꯥꯟꯕꯗꯤ ꯔꯨꯀꯨ ꯁꯖꯗꯥ ꯃꯄꯨꯡ ꯐꯥꯅ ꯇꯧꯗꯕ ꯑꯁꯤꯅꯤ ꯍꯥꯏꯅ ꯇꯥꯛꯄꯤꯔꯝꯂꯤ꯫ أسوأ الناس سرقة الذي يسرق صلاته. قالوا: يا رسول الله، وكيف يسرق صلاته؟ قال: لا يتم ركوعها ولا سجودها. أو كما قال عليه الصلاة والسلام. ꯍꯨꯔꯥꯟꯕꯁꯤꯡꯒꯤ ꯃꯅꯨꯡꯗꯒꯤ ꯈ꯭ꯋꯥꯏꯗꯒꯤ ꯍꯦꯟꯅ ꯑꯣꯛꯇꯕ ꯃꯤꯗꯤ ꯅꯃꯥꯖꯗ ꯍꯨꯔꯥꯜꯂꯤꯕ ꯃꯤ ꯑꯗꯨꯅꯤ꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯃꯔꯨꯞꯁꯤꯡꯅ ꯍꯪꯈꯤ, "ꯌꯥ ꯔꯁꯨꯂꯜꯂꯥꯍ, ꯅꯃꯥꯖꯗ ꯀꯔꯝꯅ ꯍꯨꯔꯥꯟꯒꯅꯤ?" ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯇꯥꯛꯄꯤꯔꯝꯃꯤ, ꯔꯨꯀꯨ ꯑꯃꯁꯨꯡ ꯁꯖꯗꯥ ꯃꯄꯨꯡ ꯐꯥꯅ ꯇꯧꯗꯕ ꯑꯗꯨꯅꯤ꯫ ꯈ꯭ꯋꯥꯏꯗꯒꯤ ꯍꯥꯟꯅ ꯅꯃꯥꯖꯗ ꯄꯨꯛꯅꯤꯡ ꯆꯪꯕ ꯍꯥꯏꯕ ꯑꯁꯤ ꯗꯨꯅꯤꯌꯥꯗꯒꯤ ꯊꯥꯡꯒꯠꯈ꯭ꯔꯒꯅꯤ꯫ ꯃꯇꯝ ꯑꯗꯨꯗ ꯅꯍꯥꯛꯅ ꯎꯕ ꯐꯪꯒꯅꯤ ꯃꯗꯨꯗꯤ ꯃꯁꯖꯤꯗ ꯊꯟꯅ ꯁꯣꯜꯂꯤꯕ ꯅꯃꯥꯖꯤꯁꯤꯡꯒꯤ ꯃꯅꯨꯡꯗꯒꯤ ꯃꯤ ꯑꯃ ꯐꯥꯎꯕ ꯄꯨꯛꯅꯤꯡ ꯆꯪꯅ ꯁꯣꯟꯕ ꯂꯩꯔꯛꯂꯔꯣꯏ꯫ ꯍꯗꯤꯁ ꯑꯃꯗ ꯂꯥꯛꯏ, ꯔꯨꯀꯨ ꯁꯖꯗꯥ ꯃꯄꯨꯡ ꯐꯥꯅ ꯇꯧꯗꯕ ꯅꯃꯥꯖ ꯑꯗꯨ ꯑꯜꯂꯥꯍ ꯇꯥꯂꯥꯅ ꯁꯨꯛꯄꯥꯝ ꯄꯥꯝꯗꯦ꯫ ꯑꯇꯣꯞꯄ ꯍꯗꯤꯁ ꯑꯃꯗ ꯂꯥꯛꯏ, ꯀꯅꯥꯒꯨꯝꯕ ꯈꯔꯗꯤ ꯆꯍꯤ 60 ꯆꯨꯞꯅ ꯅꯃꯥꯖ ꯁꯣꯜꯂꯤ, ꯑꯗꯨꯕꯨ ꯅꯃꯥꯖ ꯑꯃ ꯐꯥꯎꯕ ꯀꯕꯨꯜ ꯑꯣꯏꯗꯦ, ꯃꯔꯝꯗꯤ ꯀꯔꯤꯒꯨꯝꯕ ꯃꯇꯝꯗ ꯔꯨꯀꯨ ꯐꯖꯅ ꯇꯧꯏ, ꯑꯗꯨꯒ ꯁꯖꯗꯥ ꯐꯖꯅ ꯇꯧꯗꯦ, ꯑꯗꯨꯒ ꯑꯃꯨꯛ ꯁꯖꯗꯥ ꯐꯖꯅ ꯇꯧꯔꯕꯁꯨ ꯔꯨꯀꯨ ꯐꯖꯅ ꯇꯧꯗꯦ꯫ ꯍꯖꯔꯠ ꯃꯨꯖꯗꯤꯗ ꯑꯜ ꯐꯦꯁꯥꯅꯤ ꯔꯍꯃতুꯜꯂꯥꯍꯤ ꯑꯂꯩꯍꯤꯅ ꯃꯍꯥꯛꯀꯤ ꯆꯤꯊꯤ ꯑꯃꯗ ꯏꯔꯝꯃꯤ, ꯁꯖꯗꯥꯗ ꯈꯨꯠꯀꯤ ꯈꯨꯖꯥꯁꯤꯡ ꯄꯛꯁꯤꯟꯕ ꯑꯃꯁꯨꯡ ꯔꯨꯀꯨꯗ ꯁꯟꯗꯣꯛꯄ ꯑꯁꯤ ꯇꯉꯥꯏ ꯐꯗꯕ ꯑꯃꯅꯤ꯫ ꯁꯔꯤꯌꯠꯅ ꯈꯨꯖꯥꯁꯤꯡ ꯄꯛꯁꯤꯟꯅꯕ ꯑꯃꯁꯨꯡ ꯁꯟꯗꯣꯛꯄꯒꯤꯗꯃꯛ ꯄꯤꯔꯝꯂꯤꯕ ꯍꯨꯀꯨꯝ ꯑꯁꯤ ꯀꯥꯟꯅꯕ ꯏꯂꯩ ꯂꯩꯇꯅ ꯍꯦꯛꯇ ꯄꯤꯔꯝꯕ ꯅꯠꯇꯦ꯫ ꯑꯁꯤꯒꯨꯝꯕ ꯄꯤꯛꯂ ꯄꯤꯛꯂꯕ ꯊꯕꯛꯁꯤꯡ ꯑꯁꯤ ꯐꯥꯎꯕ ꯌꯥꯝꯅ ꯆꯦꯛꯁꯤꯟꯕ ꯃꯊꯧ ꯇꯥꯏ꯫ ꯃꯇꯥꯡ ꯑꯁꯤꯗ ꯍꯖꯔꯠꯅ ꯏꯔꯤ, ꯅꯃꯥꯖꯒꯤꯗꯃꯛ ꯂꯦꯞꯂꯤꯉꯩꯗ ꯁꯖꯗꯥ ꯇꯥꯐꯝꯗ ꯌꯦꯡꯊꯕ ꯑꯃꯁꯨꯡ ꯔꯨꯀꯨꯒꯤ ꯃꯇꯝꯗ ꯈꯣꯡꯊꯛꯇ ꯌꯦꯡꯕ, ꯁꯖꯗꯥꯒꯤ ꯃꯇꯝꯗ ꯅꯥꯇꯣꯟꯗ ꯌꯦꯡꯕ ꯑꯃꯁꯨꯡ ꯐꯝꯂꯤꯉꯩꯗ ꯈꯨꯠꯁꯥꯁꯤꯡꯗ ꯌꯦꯡꯕ ꯑꯁꯤꯅ ꯅꯃꯥꯖꯗ ꯄꯨꯛꯅꯤꯡ ꯆꯪꯕ ꯄꯣꯛꯍꯜꯂꯤ ꯑꯃꯁꯨꯡ ꯋꯥꯈꯜ ꯆꯣꯏꯊꯣꯛꯍꯟꯗꯦ꯫ ꯄꯤꯛꯂ ꯄꯤꯛꯂꯕ ꯑꯃꯜꯁꯤꯡ ꯑꯁꯤ ꯐꯥꯎꯕꯗ ꯑꯁꯨꯛ ꯌꯥꯝꯅ ꯀꯥꯟꯅꯕ ꯐꯪꯂꯦ, ꯑꯗꯨ ꯑꯣꯏꯔꯕꯗꯤ ꯑꯃꯨꯛꯇ ꯃꯨꯟꯅ ꯈꯟꯊꯗꯨꯅ ꯌꯦꯡꯕꯤꯌꯨ, ꯑꯆꯧꯕ ꯑꯃꯜ ꯑꯃꯁꯨꯡ ꯁꯨꯟꯅꯠꯁꯤꯡ ꯑꯗꯨꯗ ꯑꯃꯜ ꯇꯧꯔꯕꯗꯤ ꯀꯌꯥ ꯌꯥꯝꯅ ꯀꯥꯟꯅꯕ ꯐꯪꯒꯅꯤ꯫